ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯇꯣꯉꯥꯟ ꯇꯣꯉꯥꯟꯕ ꯃꯔꯥꯜ ꯁꯤꯖꯤꯟꯗꯨꯅ ꯊꯝꯂꯤꯕ ꯃꯤꯆꯝ 11 ꯀꯟꯗꯤꯁꯟ ꯌꯥꯎꯗꯅ ꯊꯥꯗꯣꯛꯀꯗꯕꯅꯤ, ꯕꯦꯕꯤ꯫ ꯇꯣꯉꯥꯟ ꯇꯣꯉꯥꯟꯕ ꯃꯔꯥꯜ ꯀꯌꯥ ꯁꯤꯔꯗꯨꯅ ꯇꯣꯉꯥꯟ ꯇꯣꯉꯥꯟꯕ ꯅꯨꯃꯤꯠꯁꯤꯡꯗ ꯐꯥꯖꯤꯟꯗꯨꯅ ꯊꯝꯂꯤꯕ ꯃꯤꯆꯝ 11 ꯃꯅꯤꯄꯨꯔ ꯂꯩꯉꯥꯛꯅ ꯀꯟꯗꯤꯁꯟ ꯑꯃꯠꯇ ꯌꯥꯎꯗꯅ ꯊꯥꯗꯣꯔꯛꯀꯗꯕꯅꯤ ꯍꯥꯏꯅ ꯃꯇꯝ ꯀꯛꯇꯅ ꯋꯥꯀꯠ ꯃꯤꯐꯝ ꯆꯠꯊꯕ ꯀꯛꯆꯤꯡ ꯕꯖꯥꯔ ꯅꯥꯍꯣꯂꯥꯏ ꯂꯩꯕꯨꯡꯗ ꯍꯧꯈ꯭ꯔꯦ꯫ ꯀꯛꯆꯤꯡꯒꯤ ꯇꯣꯉꯥꯟ ꯇꯣꯉꯥꯟꯕ CSOꯁꯤꯡꯅ ꯉꯁꯤꯗꯒꯤ ꯍꯧꯗꯨꯅ ꯆꯠꯊꯈꯤꯕ ꯋꯥꯀꯠ ꯃꯤꯐꯝ ꯑꯗꯨꯅ ꯄꯨꯂꯤꯁꯅ ꯐꯥꯖꯤꯟꯈꯤꯕ ꯃꯤꯑꯣꯏ 11 ꯈꯨꯗꯛꯇ ꯊꯥꯗꯣꯔꯛꯎ, ꯑꯩꯈꯣꯏ ꯇꯪꯗꯨ ꯂꯩꯇꯥꯅ ꯂꯩꯕ ꯄꯥꯝꯃꯤ, ꯈꯨꯜ ꯉꯥꯛꯄ ꯐꯥꯕ ꯌꯥꯔꯣꯏ ꯍꯥꯏꯕꯅꯆꯤꯡꯕ ꯄ꯭ꯂꯦꯀꯥꯔꯗꯁꯤꯡꯁꯨ ꯄꯥꯏꯈꯤ꯫ ꯕꯦꯕꯤ ꯀꯧꯕ ꯏꯃꯥ ꯑꯃꯅ ꯐꯣꯡꯗꯣꯔꯛꯄꯗ, ꯖꯤꯔꯤꯕꯥꯝꯗ ꯑꯄꯤꯛꯄ ꯑꯉꯥꯡ ꯌꯥꯎꯅ ꯇꯣꯉꯥꯟ ꯇꯣꯉꯥꯟꯕ ꯊꯧꯗꯣꯛꯇ ꯃꯤꯑꯣꯏ 10 ꯀꯨꯀꯤꯁꯤꯡꯅ ꯍꯥꯠꯈꯤꯕ ꯊꯧꯗꯣꯛ ꯌꯥꯅꯤꯡꯗꯕꯒꯤ ꯃꯩꯔꯥ ꯀꯠꯇꯨꯅ ꯈꯣꯡꯖꯪ ꯆꯪꯁꯤꯟꯈꯤ꯫ ꯈꯣꯡꯖꯪ ꯑꯗꯨ ꯀꯨꯀꯤ ꯂꯥꯜ ꯑꯁꯤꯗ ꯃꯅꯤꯄꯨꯔ ꯂꯩꯉꯥꯛꯀꯤ ꯃꯩꯇꯩꯒꯤꯅꯤ ꯍꯥꯏꯕꯗ ꯀꯔꯤꯒꯨꯝꯕ ꯑꯃꯠꯇ ꯇꯧꯕꯤꯗ꯭ꯔꯦ ꯍꯥꯏꯅ ꯄꯦꯜꯂꯛꯇ꯭ꯔꯗꯨꯅ ꯃꯤꯌꯥꯝꯅ ꯑꯃꯨꯛ ꯍꯧꯔꯛꯇꯨꯅ ꯄꯦꯟꯗꯕꯒꯤ ꯊꯧꯗꯣꯛ ꯀꯌꯥ ꯊꯣꯛꯂꯛꯄꯗ ꯃꯤꯆꯝ ꯅꯍꯥ ꯃꯔꯤ ꯐꯥꯖꯤꯟꯈꯤꯕ ꯑꯃꯗꯤ ꯃꯈꯣꯏꯕꯨ ꯊꯥꯗꯣꯛꯄꯤꯔꯛꯎ ꯍꯥꯏꯅ ꯃꯈꯥ ꯇꯥꯔꯛꯄ ꯈꯣꯡꯖꯪꯗ ꯑꯃꯨꯛ ꯃꯈꯣꯏ ꯇꯔꯦꯠ ꯐꯥꯖꯤꯟꯕꯤꯈꯤꯕ ꯑꯗꯨ ꯄꯨꯟꯅ ꯃꯤꯑꯣꯏ 11 ꯄꯨꯂꯤꯁꯅ ꯐꯥꯖꯤꯟꯗꯨꯅ ꯊꯝꯕꯤꯔꯤ꯫ ꯄꯨꯂꯤꯁꯅ ꯃꯔꯥꯜ ꯁꯤꯖꯤꯟꯗꯨꯅ ꯐꯥꯖꯤꯜꯂꯤꯕ ꯃꯈꯣꯏꯁꯤꯡ ꯑꯗꯨ ꯃꯅꯤꯄꯨꯔ ꯂꯩꯉꯥꯛꯅ ꯑꯊꯨꯕ ꯃꯇꯝꯗ ꯃꯅꯤꯄꯨꯔ ꯂꯩꯉꯥꯛꯅ ꯀꯟꯗꯤꯁꯟ ꯑꯃꯠꯇ ꯌꯥꯎꯗꯅ ꯊꯥꯗꯣꯛꯄꯤꯔꯛꯎ ꯍꯥꯏꯕꯁꯤ ꯀꯛꯆꯤꯡꯒꯤ ꯃꯤꯌꯥꯝ ꯈꯨꯗꯤꯡꯃꯛꯀꯤ ꯍꯥꯏꯖꯕꯅꯤ꯫ ꯍꯥꯏꯖꯕ ꯑꯁꯤ ꯃꯅꯤꯄꯨꯔ ꯂꯩꯉꯥꯛꯅ ꯀꯛꯆꯤꯡꯒꯤ ꯃꯤꯌꯥꯝꯒꯤ ꯍꯥꯏꯖꯕꯁꯤ ꯇꯥꯕꯤꯗꯨꯅ ꯃꯤꯆꯝ 11 ꯑꯊꯨꯕꯗ ꯊꯥꯗꯣꯛꯄꯤꯔꯛꯎ꯫ ꯃꯤꯌꯥꯝꯅ ꯍꯥꯏꯖꯕ ꯑꯁꯤ ꯇꯥꯕꯤꯗ꯭ꯔꯕꯗꯤ ꯍꯦꯟꯅ ꯀꯟꯕ ꯈꯣꯡꯖꯪ ꯀꯌꯥ ꯂꯥꯛꯄꯁꯨ ꯌꯥꯏ ꯍꯥꯏꯕꯁꯤ ꯃꯅꯤꯄꯨꯔ ꯂꯩꯉꯥꯛꯅ ꯈꯪꯖꯤꯟꯕꯤꯌꯨ ꯍꯥꯏꯅꯁꯨ ꯄꯨꯛꯅꯤꯡ ꯆꯤꯡꯁꯤꯟꯈꯤ꯫ ꯑꯇꯣꯞꯄ ꯄꯥꯎ ꯑꯃꯗꯅ, ꯆꯤꯟ ꯀꯨꯀꯤ-ꯖꯧ ꯃꯤꯂꯤꯇꯦꯟꯁꯤꯡꯅ ꯂꯥꯜ ꯑꯁꯤꯗ ꯃꯅꯤꯄꯨꯔ ꯄꯨꯂꯤꯁ ꯑꯃꯗꯤ ꯁꯦꯟꯇ꯭ꯔꯦꯜ ꯐꯣꯔꯁ ꯀꯌꯥ ꯍꯥꯠꯈ꯭ꯔꯦ꯫ ꯃꯤꯇꯩ ꯈꯨꯜ ꯉꯥꯛꯄꯁꯤꯡꯅꯗꯤ ꯐꯣꯔꯁ ꯑꯃꯠꯇ ꯈꯨꯠ ꯊꯥꯗ꯭ꯔꯤ, ꯇꯣꯝꯕꯤ꯫ ꯃꯅꯤꯄꯨꯔ ꯃꯆꯦꯠ ꯇꯥꯅ ꯊꯨꯒꯥꯏꯅꯕ ꯆꯤꯟ ꯀꯨꯀꯤ-ꯖꯧ ꯃꯤꯂꯤꯇꯦꯟꯁꯤꯡꯅ ꯆꯪꯁꯤꯜꯂꯛꯂꯤꯕ ꯂꯥꯜ ꯑꯁꯤꯗ ꯃꯅꯤꯄꯨꯔ ꯄꯨꯂꯤꯁ ꯑꯃꯗꯤ ꯁꯦꯟꯇ꯭ꯔꯦꯜ ꯐꯣꯔꯁꯀꯤ ꯄꯥꯔꯁꯣꯅꯦꯜ ꯀꯌꯥ ꯀꯨꯀꯤ-ꯖꯧ ꯃꯤꯂꯤꯇꯦꯟꯁꯤꯡꯅ ꯍꯥꯠꯈ꯭ꯔꯦ꯫ ꯑꯗꯨꯕꯨ ꯃꯤꯇꯩ ꯈꯨꯜ ꯉꯥꯛꯄꯁꯤꯡꯅꯗꯤ ꯁ꯭ꯇꯦꯠ ꯑꯃꯗꯤ ꯁꯦꯟꯇ꯭ꯔꯦꯜ ꯐꯣꯔꯁꯁꯤꯡꯗ ꯉꯁꯤ ꯐꯥꯎꯕ ꯈꯨꯠ ꯊꯥꯈꯤꯕ ꯂꯩꯇ꯭ꯔꯤ꯫ ꯐꯤꯚꯝ ꯑꯁꯤ ꯌꯧꯁꯤꯜꯂꯛꯂꯕ ꯐꯥꯎꯕ ꯁꯦꯟꯇꯔꯅ ꯇꯨꯃꯤꯟꯅ ꯌꯦꯡꯗꯨꯅ ꯂꯩꯈꯤꯒꯗꯧꯔꯤꯕ꯭ꯔꯥ ꯍꯥꯏꯅ ꯁꯤꯕ ꯁꯦꯅꯥ ꯃꯅꯤꯄꯨꯔꯒꯤ ꯄ꯭ꯔꯁꯤꯗꯦꯟꯠ ꯃꯣꯏꯔꯥꯡꯊꯦꯝ ꯇꯣꯝꯕꯤꯅ ꯐꯣꯡꯗꯣꯛꯈ꯭ꯔꯦ꯫ ꯕꯥꯕꯨꯄꯨꯔꯥꯗ ꯂꯩꯕ ꯄꯥꯔꯇꯤ ꯑꯁꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯃꯅꯤꯄꯨꯔꯒꯤ ꯑꯦꯁꯦꯝꯕ꯭ꯂꯤ ꯐ꯭ꯂꯣꯔꯗ ꯃꯅꯤꯄꯨꯔꯒꯤ ꯁꯛꯇꯝ ꯀꯥꯏꯍꯜꯂꯣꯏ, ꯏꯟꯗꯤꯌꯥꯒꯤ ꯏꯟꯇꯤꯒ꯭ꯔꯤꯇꯤ ꯉꯥꯛꯅ ꯊꯝꯒꯅꯤ ꯍꯥꯏꯅ ꯋꯥꯁꯛ ꯂꯧꯈꯤꯕ ꯀꯨꯀꯤ MLA 10 ꯃꯤꯖꯣꯔꯥꯝꯗ ꯆꯠꯇꯨꯅ ꯃꯅꯤꯄꯨꯔ ꯊꯨꯒꯥꯏꯅꯕ ꯋꯥꯔꯦꯞ ꯂꯧꯔꯕ ꯃꯇꯨꯡ ꯃꯤꯖꯣꯔꯥꯝꯒꯤ ꯆꯤꯐ ꯃꯤꯅꯤꯁꯇꯔꯅ ꯏꯟꯗꯤꯌꯥꯒꯤ ꯇꯦꯔꯤꯇꯣꯔꯤ ꯊꯨꯒꯥꯏꯔꯒ ꯆꯤꯟ ꯀꯨꯀꯤꯖꯧꯒꯤ ꯇꯣꯉꯥꯟꯕ ꯂꯩꯕꯥꯛ ꯑꯃ ꯁꯦꯝꯒꯅꯤ ꯍꯥꯏꯅ ꯂꯥꯎꯊꯣꯛꯂꯕ ꯐꯥꯎꯕ ꯁꯦꯟꯇꯔꯅ ꯇꯨꯃꯤꯟꯅ ꯂꯩꯁꯤꯜꯂꯤꯕꯁꯤ ꯑꯉꯛꯄ ꯐꯥꯎꯏ꯫ ꯃꯅꯤꯄꯨꯔꯒꯤ ꯏꯁꯨꯗ ꯃꯤꯖꯣꯔꯥꯝ ꯂꯩꯉꯥꯛꯅ ꯈꯨꯠ ꯊꯤꯡꯖꯤꯜꯂꯛꯄꯗ ꯅꯠꯇꯅ ꯀꯨꯀꯤꯁꯤꯡꯒꯤ ꯁꯦꯄꯔꯦꯠ ꯑꯦꯗꯃꯤꯅꯤꯁꯇ꯭ꯔꯦꯁꯟ ꯄꯤꯒꯗꯕꯅꯤ ꯍꯥꯏꯕꯅꯆꯤꯡꯕ ꯋꯥꯐꯝ ꯀꯌꯥ ꯄꯕ꯭ꯂꯤꯛ ꯗꯣꯃꯦꯟꯗ ꯊꯝꯂꯛꯂꯤꯕꯁꯤ ꯃꯅꯤꯄꯨꯔ ꯂꯩꯉꯥꯛꯅ ꯇꯔꯥꯏ ꯇꯔꯥꯏꯅ ꯂꯧꯐꯝ ꯊꯣꯛꯇꯦ꯫ ꯃꯅꯤꯄꯨꯔꯒꯤ ꯆꯤꯐ ꯃꯤꯅꯤꯁꯇꯔ ꯁꯤꯟꯕ ꯅꯠꯇ꯭ꯔꯒꯅ ꯁꯤꯟꯗꯕ ꯍꯥꯏꯕꯁꯤ ꯃꯅꯤꯄꯨꯔ ꯃꯤꯌꯥꯝꯒꯤ ꯃꯈꯥ ꯄꯣꯜꯂꯤ꯫ ꯃꯁꯤꯗ ꯃꯤꯖꯣꯔꯥꯝ ꯂꯩꯉꯥꯛꯅ ꯈꯨꯠ ꯊꯤꯡꯖꯤꯜꯂꯛꯄ ꯑꯁꯤ ꯏꯀꯥꯏꯕ ꯈꯪꯗꯕꯒꯤ ꯊꯧꯑꯣꯡꯅꯤ꯫ ꯉꯁꯤ ꯐꯥꯎꯕꯗ ꯃꯅꯤꯄꯨꯔ ꯂꯩꯉꯥꯛꯅ ꯃꯤꯖꯣꯔꯥꯝ ꯂꯩꯉꯥꯛꯀꯤ ꯊꯕꯛ ꯊꯧꯔꯝ ꯑꯃꯠꯇꯗ ꯈꯨꯠ ꯊꯤꯡꯖꯤꯟꯈꯤꯕ ꯂꯩꯇꯦ꯫ ꯁ꯭ꯇꯦꯠ ꯑꯃꯅ ꯁ꯭ꯇꯦꯠ ꯑꯃꯗ ꯊꯝꯐꯝ ꯊꯣꯛꯄ ꯏꯀꯥꯏ ꯈꯨꯝꯅꯕꯗꯨ ꯊꯝꯕꯅ ꯑꯅꯤꯃꯛꯀꯤ ꯑꯐꯕ ꯑꯣꯏꯒꯅꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤ ꯃꯇꯝ ꯑꯃꯗ ꯕ꯭ꯔꯤꯇꯤꯁꯅ ꯆꯤꯅꯥꯒꯤ ꯅꯍꯥꯁꯤꯡꯗ ꯀꯅꯤ ꯄꯤꯖꯗꯨꯅ ꯑꯣꯏꯍꯟꯈꯤꯕ ꯐꯤꯕꯝ ꯑꯗꯨꯃꯛꯅꯤ ꯍꯥꯏꯅ ꯂꯧꯕꯁꯨ ꯌꯥꯏ꯫ ꯂꯝꯗꯝ ꯑꯁꯤ ꯀꯜꯍꯧꯁꯤ ꯍꯥꯏꯔꯕꯗꯤ ꯀꯨꯀꯤꯁꯤꯡꯅ ꯃꯅꯤꯄꯨꯔ ꯑꯁꯤ ꯒꯣꯜꯗꯟ ꯇ꯭ꯔꯥꯏꯡꯒꯜꯒꯤ ꯇ꯭ꯔꯥꯟꯖꯤꯠ ꯔꯨꯠ ꯑꯃ ꯑꯣꯏꯍꯟꯖꯅꯕ ꯍꯣꯠꯅꯔꯛꯂꯤꯕꯁꯤ ꯊꯤꯡꯕ ꯍꯣꯠꯅꯕ ꯃꯊꯧ ꯇꯥꯏ꯫ ꯆꯍꯤ ꯂꯤꯁꯤꯡ ꯀꯌꯥꯒꯤ ꯄꯨꯋꯥꯔꯤ ꯂꯩꯖꯔꯛꯂꯕ ꯑꯩꯈꯣꯏꯒꯤ ꯂꯩꯕꯥꯛ ꯑꯁꯤꯒꯤ ꯂꯥꯏꯕꯛ ꯃꯤꯇꯣꯞꯅ ꯂꯦꯞꯄ ꯌꯥꯔꯣꯏ꯫ ꯑꯩꯈꯣꯏꯒꯤ ꯂꯥꯏꯕꯛ ꯑꯩꯈꯣꯏꯅ ꯂꯦꯞꯆꯒꯗꯕꯅꯤ꯫ ꯃꯔꯝ ꯑꯗꯨꯅ ꯑꯆꯧꯕ ꯁꯤꯚꯤꯜ ꯋꯥꯔ ꯑꯃ ꯂꯥꯛꯇ꯭ꯔꯤꯉꯩꯗ ꯂꯩꯉꯥꯛ ꯑꯁꯤꯅ ꯃꯤꯌꯥꯝꯒꯤ ꯏꯍꯨꯜ ꯈꯪꯅ ꯊꯕꯛ ꯄꯥꯏꯈꯠꯄꯤꯌꯨ ꯍꯥꯏꯅ ꯃꯈꯥ ꯇꯥꯅ ꯃꯍꯥꯛꯅ ꯐꯣꯡꯗꯣꯛꯈꯤ꯫ ꯃꯈꯥ ꯆꯠꯊꯔꯛꯄ ꯑꯣꯏꯅ ꯀꯪꯂꯩꯄꯥꯛꯀꯤ ꯃꯩꯔꯥꯒꯤ ꯏꯗꯤꯇꯣꯔꯤꯌꯦꯜ ꯃꯌꯥꯝꯗ ꯊꯝꯖꯒꯦ꯫ ꯏꯔꯥꯡ ꯂꯥꯛꯁꯤꯟꯅꯕꯒꯤ ꯃꯤꯡꯗ ꯅꯦꯁꯅꯦꯜ ꯍꯥꯏꯋꯦꯒꯤ ꯁꯔꯨꯛꯇ ꯂꯝꯕꯤ ꯊꯤꯡꯕꯒꯤ ꯊꯕꯛ ꯆꯠꯊꯔꯛꯄ꯫ ꯃꯅꯤꯄꯨꯔꯗ ꯊꯣꯛꯂꯤꯕ ꯊꯥ 19ꯂꯣꯝ ꯁꯨꯖꯤꯜꯂꯛꯂꯕ ꯀꯥꯡꯂꯨꯞ ꯑꯅꯤꯒꯤ ꯁꯥꯊꯤꯔꯕ ꯂꯥꯜ ꯑꯁꯤꯅ ꯂꯝꯗꯝ ꯑꯁꯤꯒꯤ ꯃꯤꯆꯝ ꯃꯤꯌꯥꯝꯅ ꯃꯅꯤꯄꯨꯔꯒꯤ ꯃꯐꯝ ꯈꯨꯗꯤꯡꯃꯛꯇ ꯆꯠꯊꯣꯛ ꯆꯠꯁꯤꯟ ꯇꯧꯕ ꯉꯝꯗ꯭ꯔꯤ꯫ ꯃꯁꯤꯒꯤ ꯃꯊꯛꯇ ꯃꯅꯤꯄꯨꯔ ꯃꯤꯌꯥꯝꯒꯤ ꯂꯥꯏꯐ ꯂꯥꯏꯟ ꯑꯣꯏꯔꯤꯕ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯑꯃꯗꯤ NH2 Imphal Dimapur ꯂꯝꯕꯤ ꯑꯁꯤ ꯅꯤꯡꯇꯝꯅ ꯃꯤꯌꯥꯝꯅ ꯆꯠꯄ ꯉꯝꯗꯅ ꯂꯩꯔꯤ꯫ ꯃꯁꯤꯅ ꯚꯥꯔꯠ ꯑꯃꯁꯨꯡ ꯃꯅꯤꯄꯨꯔꯒ ꯂꯩꯅꯔꯤꯕ ꯃꯔꯤ ꯑꯁꯤ ꯅꯣꯡꯃ ꯅꯣꯡꯃꯒꯤ ꯂꯥꯞꯊꯣꯛꯅꯕꯒꯤ ꯃꯔꯝ ꯑꯃ ꯑꯣꯏꯍꯜꯂꯤ꯫ ꯃꯁꯤꯒꯤ ꯃꯊꯛꯇ ꯃꯅꯤꯄꯨꯔꯗ ꯊꯣꯛꯂꯤꯕ ꯂꯥꯜ ꯑꯁꯤ ꯂꯥꯛꯁꯤꯟꯅꯕꯒꯤ ꯍꯥꯏꯕ ꯃꯤꯡꯗ ꯃꯅꯤꯄꯨꯔ ꯂꯩꯉꯥꯛꯅ ꯏꯝꯐꯥꯜ ꯃꯅꯨꯡ ꯐꯥꯎꯗꯨꯅ ꯆꯦꯜꯂꯤꯕ ꯅꯦꯁꯅꯦꯜ ꯍꯥꯏꯋꯦ ꯂꯝꯕꯤꯒꯤ ꯁꯔꯨꯛꯇ ꯂꯝꯕꯤ ꯊꯤꯡꯕꯒꯤ ꯊꯕꯛ ꯅꯤꯌꯝ ꯂꯥꯟꯅ ꯆꯠꯊꯔꯛꯂꯤ꯫ ꯃꯁꯤꯅ ꯇꯥꯛꯂꯤꯕꯗꯤ ꯅꯦꯁꯅꯦꯜ ꯍꯥꯏꯋꯦ ꯍꯥꯏꯕꯁꯤ ꯀꯔꯤꯅꯣ? ꯃꯅꯤꯄꯨꯔ ꯂꯩꯉꯥꯛꯅ ꯅꯦꯁꯅꯦꯜ ꯍꯥꯏꯋꯦꯒꯤ ꯁꯔꯨꯛꯇ ꯂꯝꯕꯤ ꯊꯤꯡꯅꯤꯡꯕ ꯃꯇꯝꯗ ꯄꯪꯊꯤꯡꯗ ꯊꯤꯡꯕ ꯌꯥꯕ꯭ꯔꯥ ꯍꯥꯏꯕꯗꯨ ꯈꯪꯗꯕꯒꯨꯝ ꯇꯧꯔꯤ꯫ ꯃꯁꯤꯒꯤ ꯃꯌꯦꯛ ꯁꯦꯡꯂꯕ ꯈꯨꯗꯝ ꯍꯥꯏꯕꯕꯨ ꯅꯦꯁꯅꯦꯜ ꯍꯥꯏꯋꯦ 2ꯒꯤ ꯁꯔꯨꯛ ꯑꯃ ꯑꯣꯏꯔꯤꯕ CM bungalow ꯃꯃꯥꯡ ꯐꯥꯎꯗꯨꯅ ꯆꯠꯂꯤꯕ ꯂꯝꯕꯤ ꯄꯔꯤꯡ ꯑꯁꯤꯒꯤ ꯁꯔꯨꯛꯇ ꯃꯣꯏꯔꯥꯡꯈꯣꯝ ꯀ꯭ꯔꯤꯁꯅ ꯄ꯭ꯔꯦꯃꯤ ꯑꯣꯏꯜ ꯄꯝ ꯃꯃꯥꯡꯗ ꯂꯝꯕꯤ ꯊꯥꯆꯤꯟꯗꯨꯅ ꯃꯃꯥꯡꯗ ꯃꯤꯌꯥꯝꯅ ꯂꯝꯕꯤ ꯆꯠꯊꯣꯛ ꯆꯠꯁꯤꯟ ꯇꯧꯕ ꯌꯥꯍꯟꯗ꯭ꯔꯤ꯫ ꯃꯁꯤꯗ ꯅꯠꯇꯅ ꯂꯨꯋꯥꯡꯁꯥꯡꯕꯝꯒꯤ ꯃꯐꯝ ꯈꯔꯗꯁꯨ ꯅꯦꯁꯅꯦꯜ ꯍꯥꯏꯋꯦ 2 ꯏꯝꯐꯥꯜ ꯗꯤꯃꯥꯄꯨꯔꯒꯤ ꯂꯝꯕꯤꯗ ꯂꯝꯕꯤ ꯊꯤꯡꯖꯤꯜꯂꯒ ꯂꯝꯕꯤ ꯊꯩꯗꯣꯛ ꯊꯩꯖꯤꯟ ꯇꯧꯔꯒ ꯃꯤꯌꯥꯝꯅ ꯆꯠꯊꯣꯛ ꯆꯠꯁꯤꯟ ꯇꯧꯕꯗ ꯑꯗꯨꯛꯀꯤ ꯃꯇꯤꯛ ꯑꯋꯥꯕ ꯀꯌꯥ ꯃꯥꯌꯣꯛꯅꯍꯜꯂꯤ꯫ ꯍꯥꯏꯔꯤꯕ ꯊꯧꯑꯣꯡ ꯑꯁꯤ ꯁ꯭ꯇꯦꯠ ꯍꯥꯏꯋꯦꯁꯤꯡꯗꯁꯨ ꯂꯩꯉꯥꯛꯅ ꯂꯝꯗꯝ ꯑꯁꯤꯒꯤ ꯂꯣ ꯑꯦꯟ ꯑꯣꯔꯗꯔ, ꯃꯤꯌꯥꯝꯒꯤ ꯄꯨꯟꯁꯤ ꯑꯃꯗꯤ ꯂꯟ ꯊꯨꯝ ꯉꯥꯛ ꯁꯦꯟꯕꯒꯤ ꯃꯤꯡꯗ ꯃꯔꯝ ꯆꯥꯗꯅ ꯂꯝꯕꯤ ꯊꯤꯡꯖꯤꯟꯗꯨꯅ ꯃꯤꯌꯥꯝꯕꯨ ꯃꯅꯤꯡ ꯇꯝꯅ ꯆꯠꯊꯣꯛ ꯆꯠꯁꯤꯟ ꯇꯧꯕ ꯌꯥꯍꯟꯗꯦ꯫ ꯂꯩꯉꯥꯛꯀꯤ ꯊꯧꯗꯣꯛ ꯑꯁꯤ ꯈ꯭ꯋꯥꯏꯗꯒꯤ ꯂꯩꯕꯥꯛ ꯃꯆꯥ ꯇꯥꯗꯕ, ꯇꯧꯅꯤꯡ ꯇꯧꯅꯤꯡꯕ ꯃꯑꯣꯡꯗ ꯇꯧꯕ ꯗꯤꯛꯇꯦꯇꯔ ꯂꯩꯉꯥꯛ ꯁꯥꯁꯟꯒꯤ ꯃꯃꯤ ꯇꯥꯍꯟꯕꯒ ꯆꯞ ꯃꯥꯟꯅꯩ ꯍꯥꯏꯅ ꯂꯧꯕ ꯌꯥꯏ꯫ ꯃꯗꯨꯅ ꯅꯦꯁꯅꯦꯜ ꯍꯥꯏꯋꯦ ꯍꯥꯏꯕꯁꯤ ꯀꯔꯤꯅꯣ ꯍꯥꯏꯕꯗꯨ ꯂꯩꯉꯥꯛꯅ ꯈꯪꯗꯕꯒꯨꯝ ꯇꯧꯔꯤꯕꯁꯤ ꯌꯥꯝꯅ ꯂꯥꯜꯂꯤ꯫ ꯇꯁꯦꯡꯅ ꯍꯥꯏꯔꯕꯗ ꯃꯅꯤꯄꯨꯔꯗ ꯊꯣꯛꯂꯤꯕ ꯂꯥꯜ ꯑꯁꯤꯒ ꯃꯔꯤ ꯂꯩꯅꯅ ꯏꯔꯥꯡ ꯂꯥꯛꯁꯤꯟꯅꯅꯕ ꯍꯣꯠꯅꯔꯤꯕꯅꯤ ꯍꯥꯏꯗꯨꯅ ꯂꯩꯉꯥꯛꯅ ꯏꯟꯇꯔꯅꯦꯠ ꯗꯥꯇꯥ ꯁꯔꯚꯤꯁ ꯊꯤꯡꯖꯤꯟꯕ, ꯀꯥꯔꯐ꯭ꯌꯨ ꯊꯝꯖꯤꯟꯕ ꯑꯃꯗꯤ ꯂꯝꯗꯝ ꯑꯁꯤꯗ ꯂꯩꯔꯤꯕ ꯃꯍꯩꯂꯣꯏꯁꯪꯁꯤꯡ ꯐꯥꯎꯕ ꯁꯨꯇꯤ ꯊꯥꯗꯣꯛꯇꯨꯅ ꯂꯩꯔꯤꯕ ꯇꯝꯕ ꯐꯪꯍꯟꯗꯕꯒꯤ ꯃꯍꯩꯔꯣꯏꯁꯤꯡꯕꯨ ꯂꯥꯛꯅꯔꯤ꯫ ꯃꯁꯤꯁꯨ ꯌꯥꯝꯅ ꯆꯨꯝꯗꯕꯅꯤ꯫ ꯔꯥꯏꯠ ꯇꯨ ꯏꯗꯨꯀꯦꯁꯟ ꯍꯥꯏꯕꯗꯨ ꯂꯩꯉꯥꯛꯅ ꯃꯄꯨꯡ ꯐꯥꯅ ꯐꯪꯍꯟꯒꯗꯕꯅꯤ꯫ ꯃꯁꯤꯗ ꯅꯠꯇꯅ ꯏꯟꯇꯔꯅꯦꯠ ꯗꯥꯇꯥ ꯊꯤꯡꯖꯤꯟꯈꯤꯕꯅ ꯃꯤꯌꯥꯝꯗ ꯏ-ꯄꯥꯎ ꯐꯪꯍꯟꯗꯕ ꯑꯃꯗꯤ ꯏꯟꯇꯔꯅꯦꯠꯀꯤ ꯃꯇꯦꯡꯅ ꯇꯣꯉꯥꯟ ꯇꯣꯉꯥꯟꯕ ꯊꯕꯛꯁꯤꯡ ꯇꯧꯗꯨꯅ ꯁꯦꯟꯗꯥꯟ ꯂꯝꯕꯤ ꯑꯣꯏꯔꯤꯕꯁꯤꯡꯗꯁꯨ ꯑꯋꯥꯕ ꯄꯤ꯫ ꯂꯣꯏꯅꯅ ꯂꯩꯉꯥꯛꯅ ꯔꯥꯏꯠ ꯇꯨ ꯏꯟꯐꯣꯔꯃꯦꯁꯟꯒꯤ ꯈꯧꯔꯤ ꯃꯦꯠꯄꯒ ꯆꯞ ꯃꯥꯟꯅꯩ ꯍꯥꯏꯅ ꯂꯧꯕ ꯌꯥꯏ꯫ ꯇꯁꯦꯡꯅ ꯍꯥꯏꯔꯕꯗ ꯃꯍꯩꯂꯣꯏꯁꯪꯁꯤꯡ ꯊꯤꯡꯖꯤꯟꯗꯨꯅ ꯂꯥꯏꯔꯤꯛ ꯂꯥꯏꯁꯨ ꯇꯝꯍꯟꯗꯕ ꯍꯥꯏꯕꯁꯤ ꯂꯝꯗꯝ ꯑꯁꯤꯒꯤ ꯇꯨꯡꯒꯤ ꯌꯨꯝꯕꯨꯔꯦꯜ ꯑꯣꯏꯍꯧꯒꯗꯧꯔꯤꯕ ꯃꯍꯩꯔꯣꯏꯁꯤꯡꯕꯨ ꯃꯍꯩ ꯃꯁꯤꯡꯒꯤ ꯃꯉꯥꯜ ꯐꯪꯍꯟꯗꯅ ꯃꯥꯡꯍꯟꯅꯅꯕ ꯍꯣꯠꯅꯕꯒ ꯆꯞ ꯃꯥꯟꯅꯩ꯫ ꯃꯁꯤꯅ ꯑꯐꯕ ꯍ꯭ꯌꯨꯃꯦꯟ ꯔꯤꯁꯣꯔꯁ ꯑꯃ ꯁꯦꯝꯒꯠꯅꯅꯕ ꯍꯣꯠꯅꯕꯗ ꯑꯗꯨꯛꯀꯤ ꯃꯇꯤꯛ ꯑꯄꯟꯕ ꯍꯥꯏꯕꯗꯨ ꯑꯣꯏꯍꯜꯂꯤ꯫ ꯃꯗꯨꯅ ꯍ꯭ꯌꯨꯃꯦꯟ ꯔꯤꯁꯣꯔꯁꯀꯤ ꯃꯇꯥꯡꯗꯗꯤ ꯂꯩꯉꯥꯛꯅ ꯀꯔꯤꯒꯨꯝꯕ ꯑꯄꯟꯕ ꯑꯃꯠꯇ ꯄꯤꯔꯣꯏꯗꯧꯕꯅꯤ꯫ ꯃꯁꯤꯒꯤ ꯑꯣꯟꯅ ꯇꯩꯅꯕꯗ ꯍ꯭ꯌꯨꯃꯦꯟ ꯔꯤꯁꯣꯔꯁ ꯂꯩꯈꯥ ꯇꯥꯅ ꯃꯥꯡꯍꯟꯅꯅꯕ ꯍꯣꯠꯅꯕꯒꯤ ꯊꯧꯑꯣꯡ ꯑꯃ ꯆꯠꯊꯔꯛꯄ ꯑꯁꯤꯗꯤ ꯌꯥꯝꯅ ꯂꯥꯜꯂꯦ ꯍꯥꯏꯕꯁꯤ ꯂꯩꯉꯥꯛꯅ ꯈꯪꯕꯤꯒꯗꯕꯅꯤ꯫ ꯃꯗꯨꯅ ꯍꯧꯖꯤꯛ ꯃꯍꯩꯂꯣꯏꯁꯪꯁꯤꯡ ꯊꯤꯡꯖꯤꯜꯂꯝꯕ ꯑꯗꯨ ꯂꯩꯉꯥꯛꯅ ꯂꯧꯊꯣꯛꯇꯨꯅ ꯃꯍꯩꯂꯣꯏꯁꯪꯁꯤꯡ ꯍꯥꯡꯗꯣꯛꯇꯨꯅ ꯂꯥꯏꯔꯤꯛ ꯇꯝꯕ ꯐꯪꯍꯜꯂꯤꯕ ꯑꯁꯤ ꯃꯈꯥ ꯇꯥꯅ ꯑꯗꯨꯝ ꯆꯠꯊꯅꯕ ꯍꯣꯠꯅꯕꯤꯒꯗꯕꯅꯤ꯫ ꯂꯩꯉꯥꯛ ꯑꯃ ꯆꯥꯎꯈꯠꯄ ꯍꯥꯏꯕꯁꯤ ꯇ꯭ꯔꯥꯟꯁꯄꯣꯔꯠ ꯑꯦꯟ ꯀꯝꯃꯨꯅꯤꯀꯦꯁꯟꯒꯤ ꯃꯈꯥ ꯌꯥꯝꯅ ꯄꯣꯜꯂꯤ꯫ ꯂꯩꯕꯥꯛ ꯑꯃꯒꯤ ꯃꯤꯌꯥꯝꯅ ꯃꯁꯥꯒꯤ ꯃꯔꯝꯗꯝꯗ ꯆꯠꯊꯣꯛ ꯆꯠꯁꯤꯟ ꯇꯧꯕ ꯌꯥꯗꯕ ꯍꯥꯏꯕꯁꯤ ꯄꯨꯝꯂꯣꯏ ꯂꯣꯏꯔꯕꯅꯤ꯫ ꯃꯁꯤꯒꯤꯁꯨ ꯃꯊꯛꯇ ꯅꯦꯁꯅꯦꯜ ꯍꯥꯏꯋꯦ ꯄꯔꯤꯡꯒꯤ ꯁꯔꯨꯛꯇ ꯂꯩꯉꯥꯛꯅ ꯂꯣ ꯑꯦꯟ ꯑꯣꯔꯗꯔ ꯉꯥꯛ ꯁꯦꯟꯕꯒꯤ ꯃꯤꯡꯗ ꯃꯔꯝ ꯆꯥꯗꯅ ꯂꯝꯕꯤ ꯊꯤꯡꯖꯤꯟꯕ, ꯊꯩꯗꯣꯛ ꯊꯩꯖꯤꯟ ꯇꯧꯗꯨꯅ ꯌꯥꯝꯅ ꯈꯨꯗꯣꯡꯆꯥꯗꯕ ꯃꯑꯣꯡꯗ ꯃꯤꯌꯥꯝꯕꯨ ꯆꯠꯊꯣꯛ ꯆꯠꯁꯤꯟ ꯇꯧꯕ ꯌꯥꯍꯟꯗꯕ ꯍꯥꯏꯕꯁꯤ ꯂꯩꯉꯥꯛꯀꯤ ꯋꯥꯈꯜ ꯇꯥꯗꯕ ꯑꯃꯗꯤ ꯅꯝꯐꯨ ꯁꯥꯁꯟꯒꯤ ꯊꯧꯑꯣꯡꯅꯤ ꯍꯥꯏꯕꯁꯤ ꯈꯪꯕꯤꯕꯒ ꯂꯣꯏꯅꯅ ꯃꯇꯨꯡꯗ ꯑꯃꯨꯛ ꯍꯟꯅ ꯇꯧꯕꯤꯗꯕ ꯐꯩ ꯍꯥꯏꯕ ꯀꯪꯂꯩꯄꯥꯛꯀꯤ ꯃꯩꯔꯥꯒꯤ ꯏꯗꯤꯇꯣꯔꯤꯌꯦꯜ ꯃꯌꯥꯝꯗ ꯁ꯭ꯄꯦꯁꯦꯜ ꯀꯟꯇꯦꯟ ꯑꯣꯏꯅ ꯃꯌꯥꯝꯗ ꯊꯝꯖꯔꯤ꯫ ꯑꯇꯣꯞꯄ ꯄꯥꯎ ꯑꯃꯅ, ꯃꯅꯤꯄꯨꯔꯒꯤ ꯂꯣ ꯑꯦꯟ ꯑꯣꯔꯗꯔꯒꯤ ꯐꯤꯕꯝ ꯈꯟꯅ ꯅꯩꯅꯒꯗꯧꯔꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯉꯁꯤ 59ꯁꯨꯕ DGIGP ꯚꯨꯕꯅꯦꯁꯣꯔꯗ ꯂꯩꯕ ꯂꯣꯛ ꯁꯚꯥ ꯚꯋꯟ ꯀꯟꯚꯦꯟꯁꯟ ꯁꯦꯟꯇꯔꯗ ꯍꯧꯗꯣꯛꯈ꯭ꯔꯦ꯫ ꯍꯣꯝ ꯃꯤꯅꯤꯁꯇꯔ ꯑꯃꯤꯠ ꯁꯥꯍ ꯉꯁꯤ ꯍꯧꯗꯣꯛꯈꯤꯕ ꯀꯟꯐꯔꯦꯟꯁ ꯑꯁꯤꯒꯤ ꯃꯄꯨꯡ ꯑꯣꯏꯕ ꯊꯧꯔꯝ ꯍꯌꯦꯡꯗꯒꯤ ꯍꯧꯗꯨꯅ ꯅꯨꯃꯤꯠ 2ꯅꯤ ꯆꯨꯞꯅ ꯄꯥꯡꯊꯣꯛꯀꯅꯤ꯫ ꯀꯟꯐꯔꯦꯟꯁ ꯑꯁꯤꯗ ꯃꯅꯤꯄꯨꯔꯗ ꯉꯁꯤ ꯑꯣꯏꯔꯤꯕ ꯂꯣ ꯑꯦꯟ ꯑꯣꯔꯗꯔꯒꯤ ꯐꯤꯕꯝ ꯌꯥꯎꯅ ꯅꯦꯁꯅꯦꯜ ꯁꯦꯀ꯭ꯌꯨꯔꯤꯇꯤꯅꯆꯤꯡꯕ ꯇꯣꯉꯥꯟ ꯇꯣꯉꯥꯟꯕ ꯃꯔꯨꯑꯣꯏꯕ ꯑꯦꯖꯦꯟꯗꯥ ꯀꯌꯥ ꯄꯨꯈꯠꯇꯨꯅ ꯈꯟꯅ ꯅꯩꯅꯒꯅꯤ ꯍꯥꯏꯔꯤ꯫ ꯚꯨꯕꯅꯦꯁꯣꯔꯗ ꯉꯁꯤ ꯍꯧꯗꯣꯛꯈꯤꯕ 59ꯁꯨꯕ DGIGP conference ꯑꯁꯤꯗ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯁꯨ ꯁꯔꯨꯛ ꯌꯥꯒꯅꯤ꯫ ꯊꯧꯔꯝ ꯑꯁꯤꯗ ꯂꯩꯕꯥꯛ ꯑꯁꯤꯒꯤ National Security Advisor Ajit Doval, Minister of State Home Affairs, ꯁ꯭ꯇꯦꯠꯁꯤꯡꯒꯤ DGP ꯑꯃꯗꯤ ꯁꯦꯟꯇ꯭ꯔꯦꯜ ꯄꯨꯂꯤꯁ ꯑꯣꯔꯒꯅꯥꯏꯖꯦꯁꯟꯒꯤ ꯆꯤꯐꯁꯤꯡꯁꯨ ꯁꯔꯨꯛ ꯌꯥꯒꯅꯤ ꯑꯃꯁꯨꯡ ꯀꯟꯐꯔꯦꯟꯁ ꯑꯁꯤꯗ ꯂꯩꯕꯥꯛ ꯑꯁꯤꯒꯤ ꯅꯦꯁꯅꯦꯜ ꯁꯦꯀ꯭ꯌꯨꯔꯤꯇꯤꯒꯤ ꯃꯅꯨꯡ ꯆꯜꯂꯤꯕ counter terrorism, left wing extremism, coastal security, new criminal law ꯑꯃꯗꯤ ꯅꯥꯔꯀꯣꯇꯤꯛꯁꯀꯤ ꯃꯇꯥꯡꯗ ꯈꯟꯅꯕꯇ ꯅꯠꯇꯅ ꯃꯁꯥꯒꯤ ꯃꯊꯧ ꯃꯁꯛ ꯈꯪꯅ ꯊꯣꯏꯗꯣꯛ ꯍꯦꯟꯗꯣꯛꯅ ꯅꯤꯡꯊꯤꯅ ꯊꯕꯛ ꯄꯥꯡꯊꯣꯛꯄ ꯄꯨꯂꯤꯁ ꯄꯥꯔꯁꯣꯅꯦꯜꯁꯤꯡꯕꯨ ꯄꯨꯛꯅꯤꯡ ꯊꯧꯒꯠꯄ ꯑꯣꯏꯅ ꯄ꯭ꯔꯁꯤꯗꯦꯟꯠ ꯄꯨꯂꯤꯁ ꯃꯦꯗꯜ ꯄꯤꯗꯨꯅ ꯏꯀꯥꯏ ꯈꯨꯝꯅꯒꯅꯤ꯫ ꯍꯧꯈꯤꯕ ꯆꯍꯤ ꯏꯪ 2014ꯗꯒꯤ ꯅꯔꯦꯟꯗ꯭ꯔ ꯃꯣꯗꯤꯅ ꯄ꯭ꯔꯥꯏꯝ ꯃꯤꯅꯤꯁꯇꯔ ꯑꯣꯏꯔꯕ ꯃꯇꯨꯡ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠꯁꯤꯡꯗ ꯆꯍꯤ ꯈꯨꯗꯤꯡꯒꯤ ꯂꯦꯞꯄ ꯂꯩꯇꯅ ꯄꯥꯡꯊꯣꯛꯂꯤꯕ ꯀꯟꯐꯔꯦꯟꯁ ꯑꯃ ꯑꯣꯏꯔꯕꯁꯨ, ꯆꯠꯂꯤꯕ ꯆꯍꯤ ꯑꯁꯤꯒꯤ ꯑꯣꯏꯅ ꯄꯥꯡꯊꯣꯛꯂꯤꯕ ꯀꯟꯐꯔꯦꯟꯁ ꯑꯁꯤꯗ ꯃꯔꯨꯑꯣꯏꯅ ꯍꯧꯈꯤꯕ ꯆꯍꯤ ꯏꯪ 2023ꯒꯤ ꯃꯦ 3ꯗꯒꯤ ꯍꯧꯔꯛꯈꯤꯕ ꯃꯅꯤꯄꯨꯔꯒꯤ ꯀꯟꯐ꯭ꯂꯤꯛ, ꯖꯝꯃꯨ ꯑꯦꯟ ꯀꯥꯁꯃꯤꯔꯗ ꯍꯦꯟꯒꯠꯂꯛꯂꯤꯕ ꯇꯦꯔꯔꯒꯤ ꯑꯦꯛꯇꯤꯚꯤꯇꯤ, ꯅꯥꯔꯀꯣ ꯇꯦꯔꯔ ꯅꯦꯛꯁꯁ ꯑꯃꯁꯨꯡ ꯑꯣꯔꯒꯅꯥꯏꯖ ꯀ꯭ꯔꯥꯏꯝ ꯑꯦꯛꯇꯤꯚꯤꯇꯤꯁꯤꯡ ꯑꯁꯤꯕꯨ ꯃꯇꯧ ꯀꯔꯝꯅ ꯂꯥꯛꯁꯤꯟꯒꯗꯒꯦ ꯍꯥꯏꯕꯒꯤ ꯃꯇꯥꯡꯗ ꯀꯨꯞꯅ ꯈꯟꯅꯒꯅꯤ ꯍꯥꯏꯔꯤ꯫ ꯆꯍꯤ ꯑꯁꯤꯒꯤ ꯑꯣꯏꯅ DGIGP conference ꯑꯁꯤꯒꯤ ꯃꯔꯨꯑꯣꯏꯕ ꯄꯥꯟꯗꯝꯗꯤ ꯂꯩꯕꯥꯛ ꯑꯁꯤꯗ ꯂꯩꯔꯤꯕ ꯇꯣꯉꯥꯟ ꯇꯣꯉꯥꯟꯕ ꯁ꯭ꯇꯦꯠ ꯄꯨꯝꯅꯃꯛꯀꯤ ꯁꯤꯅꯤꯌꯔ ꯄꯨꯂꯤꯁ ꯑꯣꯐꯤꯁꯔ ꯑꯃꯁꯨꯡ ꯁꯦꯀ꯭ꯌꯨꯔꯤꯇꯤ ꯑꯦꯗꯃꯤꯅꯤꯁꯇ꯭ꯔꯦꯇꯔꯁꯤꯡꯅ ꯂꯣ ꯑꯦꯟ ꯑꯣꯔꯗꯔ ꯉꯥꯛꯄꯒꯤ ꯊꯧꯗꯥꯡ ꯄꯥꯡꯊꯣꯛꯄ ꯃꯇꯝꯗ ꯃꯈꯣꯏꯅ ꯊꯦꯡꯅꯔꯤꯕ ꯈꯨꯗꯣꯡꯆꯥꯗꯕꯁꯤꯡ ꯑꯗꯨ ꯃꯇꯧ ꯀꯔꯝꯅ ꯊꯦꯡꯅꯗꯨꯅ ꯂꯩꯕꯥꯛ ꯑꯁꯤꯗ ꯏꯟꯇꯔꯅꯦꯜ ꯁꯦꯀ꯭ꯌꯨꯔꯤꯇꯤ ꯅꯤꯡꯊꯤꯅ ꯉꯥꯛ ꯁꯦꯟꯗꯨꯅ ꯊꯝꯕ ꯍꯥꯏꯕꯅꯆꯤꯡꯕ ꯀꯌꯥ ꯌꯥꯎꯔꯤ꯫ ꯑꯁꯤꯗꯁꯨ ꯅꯠꯇꯅ ꯀꯟꯐꯔꯦꯟꯁ ꯑꯁꯤꯗ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯁꯔꯨꯛ ꯌꯥꯒꯗꯕ ꯁ꯭ꯇꯦꯠꯁꯤꯡꯒꯤ ꯂꯩꯔꯤꯕ DGPꯁꯤꯡꯅ PM ꯃꯣꯗꯤꯒ ꯍꯛꯊꯦꯡꯅꯅ ꯎꯅꯗꯨꯅ ꯃꯈꯣꯏꯅ ꯂꯩꯔꯤꯕ ꯁ꯭ꯇꯦꯠ ꯑꯗꯨꯗ ꯊꯦꯡꯅꯔꯤꯕ ꯂꯣ ꯑꯦꯟ ꯑꯣꯔꯗꯔ ꯉꯥꯛꯄꯒꯤ ꯃꯊꯧ ꯄꯥꯡꯊꯣꯛꯄꯗ ꯈꯨꯗꯣꯡꯆꯥꯗꯕ ꯀꯌꯥꯁꯤꯡ ꯑꯗꯨ ꯃꯔꯤꯛ ꯆꯨꯝꯅ ꯄꯥꯎꯗꯝꯗꯨꯅ ꯈꯪꯍꯟꯕꯒꯤ ꯌꯥꯝꯅ ꯐꯕ ꯈꯨꯗꯣꯡꯆꯥꯕ ꯑꯃꯁꯨ DGPꯁꯤꯡꯗ ꯐꯪꯒꯗꯧꯔꯤ꯫ ꯃꯅꯤꯄꯨꯔꯗ ꯆꯠꯂꯤꯕ ꯊꯥ ꯑꯁꯤꯒꯤ ꯑꯉꯟꯕ ꯃꯇꯝꯗꯒꯤ ꯍꯧꯗꯨꯅ ꯖꯤꯔꯤꯕꯥꯝ ꯑꯃꯗꯤ ꯇꯣꯉꯥꯟ ꯇꯣꯉꯥꯟꯕ ꯗꯤꯁꯇ꯭ꯔꯤꯛꯁꯤꯡꯗ ꯊꯣꯛꯂꯤꯕ ꯊꯧꯗꯣꯛ ꯋꯥꯊꯣꯛꯁꯤꯡ ꯑꯃꯗꯤ ꯖꯝꯃꯨ ꯑꯦꯟ ꯀꯥꯁꯃꯤꯔꯗ ꯇꯦꯔꯔ ꯑꯦꯇꯦꯛ ꯂꯦꯞꯄ ꯂꯩꯇꯅ ꯆꯠꯊꯔꯛꯄ ꯀꯌꯥꯁꯤꯡ ꯑꯁꯤꯕꯨ ꯅꯤꯡꯊꯤꯅ ꯀꯟꯇ꯭ꯔꯣꯜ ꯇꯧꯅꯕ DGP ꯑꯃꯗꯤ ꯄꯦꯔꯥꯃꯤꯂꯤꯇꯔꯤ ꯐꯣꯔꯁꯁꯤꯡꯒꯤ ꯆꯤꯐꯁꯤꯡꯅ ꯐ꯭ꯔꯦꯝꯋꯥꯔꯛ ꯑꯃꯒꯤ ꯃꯈꯥꯗ ꯃꯔꯨꯑꯣꯏꯕ ꯁ꯭ꯇ꯭ꯔꯦꯇꯦꯖꯤ ꯀꯌꯥ ꯌꯥꯊꯣꯛꯇꯨꯅ ꯂꯣ ꯑꯦꯟ ꯑꯣꯔꯗꯔ ꯉꯥꯛꯄꯒꯤ ꯀꯥꯡꯂꯣꯟ ꯀꯌꯥ ꯀꯟꯐꯔꯦꯟꯁ ꯑꯁꯤꯗꯒꯤ ꯐꯪꯂꯕ ꯌꯥꯏ ꯍꯥꯏꯔꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯅꯤꯡꯊꯧꯈꯣꯡ ꯈꯥ ꯈꯨꯅꯧꯗ ꯃꯄꯥ ꯃꯆꯥ ꯌꯥꯎꯅ ꯃꯔꯤ ꯍꯥꯠꯈꯤꯕ NIAꯅ ꯑꯀꯨꯞꯄꯁꯤꯡ ꯊꯝꯂꯛꯂꯤ꯫ ꯆꯠꯂꯤꯕ ꯆꯍꯤ ꯑꯁꯤꯒꯤ ꯍꯧꯔꯛꯄꯗ ꯕꯤꯁꯅꯨꯄꯨꯔ ꯗꯤꯁꯇ꯭ꯔꯤꯛꯀꯤ ꯅꯤꯡꯊꯧꯈꯣꯡ ꯈꯥ ꯈꯨꯅꯧꯗ ꯃꯄꯥ ꯃꯆꯥ ꯌꯥꯎꯅ ꯃꯩꯇꯩ ꯊꯕꯛ ꯁꯨꯕ ꯃꯔꯤ ꯍꯥꯠꯈꯤꯕꯕꯨ ꯀꯨꯀꯤ ꯃꯤꯂꯤꯇꯦꯟꯠꯁ ꯒ꯭ꯔꯨꯞ ꯑꯍꯨꯝꯅ ꯂꯥꯎꯇꯨꯅꯔꯒ ꯆꯠꯊꯈꯤꯕ ꯊꯕꯛꯅꯤ ꯍꯥꯏꯅ NIAꯅ ꯀꯣꯔꯠꯇ ꯊꯝꯈꯤꯕꯒ ꯂꯣꯏꯅꯅ ꯑꯀꯨꯞꯄ ꯋꯥꯔꯣꯜꯁꯨ ꯊꯝꯂꯛꯂꯤ꯫ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯁ꯭ꯄꯦꯁꯤꯑꯦꯜ ꯀꯣꯔꯠ, NIA ꯃꯅꯤꯄꯨꯔꯗ ꯊꯥꯒꯠꯂꯛꯈꯤꯕ ꯆꯥꯔꯖ ꯁꯤꯠꯀꯤ ꯃꯇꯨꯡ ꯏꯟꯅ, ꯆꯠꯂꯤꯕ ꯆꯍꯤ ꯑꯁꯤꯒꯤ ꯖꯅꯋꯥꯔꯤ 18ꯒꯤ ꯅꯨꯡꯊꯤꯜ ꯄꯨꯡ 3ꯒ ꯃꯤꯅꯤꯠ 50ꯔꯣꯝ ꯇꯥꯕꯗ ꯑꯐꯕ ꯃꯈꯜꯒꯤ ꯈꯨꯠꯂꯥꯏ ꯄꯥꯏꯕ ꯀꯨꯀꯤ ꯃꯤꯂꯤꯇꯦꯟꯠꯁꯤꯡꯅ ꯃꯄꯥ ꯃꯆꯥ ꯌꯥꯎꯅ ꯅꯤꯡꯊꯧꯈꯣꯡ ꯈꯥ ꯈꯨꯅꯧ ꯋꯥꯇꯔ ꯁꯄ꯭ꯂꯥꯏ ꯁ꯭ꯀꯤꯝꯗ ꯊꯕꯛ ꯁꯨꯕ ꯃꯔꯤ ꯃꯤꯌꯥꯝꯕꯨ ꯀꯦꯟ ꯈꯪꯍꯟꯗꯨꯅ ꯄꯥꯈꯠꯍꯟꯅꯅꯕ ꯆꯠꯊꯕ ꯊꯕꯛꯅꯤ ꯍꯥꯏꯅ ꯐꯣꯡꯗꯣꯛꯈ꯭ꯔꯦ꯫ ꯑꯇꯣꯞꯄ ꯀꯦꯁ ꯑꯃꯒꯤ ꯐꯒꯠꯇꯨꯅ ꯒꯨꯋꯥꯍꯥꯇꯤ ꯁꯦꯟꯇ꯭ꯔꯦꯜ ꯖꯦꯜꯗ ꯂꯩꯕ ꯆꯨꯔꯆꯥꯟꯄꯨꯔ ꯗꯤꯁꯇ꯭ꯔꯤꯛꯀꯤ ꯃꯃꯣꯡ ꯈꯨꯟꯗ ꯂꯩꯕ ꯆꯍꯤ 35ꯔꯣꯝ ꯁꯨꯔꯕ ꯂꯨꯟꯃꯤꯅꯩ ꯀꯤꯞꯁꯒꯦꯟ ꯑꯦꯂꯥꯏꯁ ꯂꯃꯤꯡꯉꯝ ꯑꯦꯂꯥꯏꯁ ꯃꯥꯡ ꯑꯦꯂꯥꯏꯁ ꯂꯦꯕꯤꯁ ꯀꯧꯕ ꯑꯃ ꯅꯤꯡꯊꯧꯈꯣꯡ ꯈꯥ ꯈꯨꯅꯧ ꯊꯧꯗꯣꯛꯇ ꯆꯦꯟꯅꯩ ꯈꯪꯕꯗꯒꯤ ꯃꯍꯥꯛꯀꯤ ꯃꯊꯛꯇ ꯊꯤꯒꯠꯄꯗ ꯋꯥꯔꯤ ꯋꯥꯈꯣꯡ ꯄꯨꯝꯅꯃꯛ ꯈꯪꯕꯅꯤ ꯍꯥꯏꯅ NIAꯅ ꯀꯣꯔꯠꯇ ꯊꯥꯒꯠꯈꯤꯕ ꯆꯥꯔꯖ ꯁꯤꯠꯇ ꯄꯟꯈꯤ꯫ ꯆꯥꯔꯖ ꯁꯤꯠ ꯑꯗꯨꯗ ꯄꯟꯕꯒꯤ ꯃꯇꯨꯡ ꯏꯟꯅ ꯃꯤꯌꯥꯝꯒ ꯌꯥꯝꯅ ꯊꯃꯣꯏ ꯁꯣꯛꯈꯤꯕ ꯊꯧꯗꯣꯛ ꯑꯗꯨ United Kuki National Army, UKNA, Kuki National Army, KNA ꯑꯃꯁꯨꯡ ꯀꯨꯀꯤ ꯅꯦꯁꯅꯦꯜ ꯐ꯭ꯔꯟꯠ, KNFꯅꯆꯤꯡꯕ ꯇꯣꯉꯥꯟ ꯇꯣꯉꯥꯟꯕ ꯒ꯭ꯔꯨꯞꯁꯤꯡꯅ ꯂꯧꯇꯨꯅꯔꯒ ꯆꯠꯊꯈꯤꯕ ꯊꯕꯛꯅꯤ ꯍꯥꯏꯔꯤ꯫ ꯄꯟꯕ ꯌꯥꯕꯗꯤ UKNA ꯅꯠꯇꯅ ꯑꯇꯣꯞꯄ ꯒ꯭ꯔꯨꯞ ꯑꯅꯤꯁꯤ ꯏꯟꯗꯤꯌꯥ ꯒꯣꯚꯔꯟꯃꯦꯟꯠꯀ ꯁꯁꯄꯦꯟꯁꯟ ꯑꯣꯐ ꯑꯣꯄꯔꯦꯁꯟꯒꯤ ꯁꯥꯏꯟ ꯇꯧꯅꯕꯗ ꯌꯥꯎꯕꯅꯤ꯫ UKNAꯒꯤ ꯐꯥꯏꯅꯥꯟꯁꯀꯤ ꯊꯕꯛ ꯄꯨꯕ ꯑꯃꯁꯨ ꯁꯄꯔꯃꯦꯅꯥ ꯊꯣꯡ ꯕꯣꯝ ꯄꯣꯈꯥꯏꯍꯟꯗꯨꯅ ꯊꯨꯒꯥꯏꯕꯒꯤ ꯊꯧꯗꯣꯛꯇ ꯆꯦꯟꯅꯗꯨꯅ NIAꯒꯤ ꯀꯁꯇꯗꯤꯗ ꯂꯩꯔꯤꯕꯅꯤ꯫ ꯃꯅꯤꯄꯨꯔꯒꯤ ꯑꯀꯟꯕ ꯏꯔꯥꯡ ꯃꯔꯛꯇ ꯆꯨꯔꯆꯥꯟꯄꯨꯔ DC ꯑꯃꯁꯨꯡ SPꯒꯤ ꯑꯣꯐꯤꯁ ꯃꯩ ꯊꯥꯕꯒꯤ ꯊꯧꯗꯣꯛꯇ ꯁꯦꯀ꯭ꯌꯨꯔꯤꯇꯤ ꯐꯣꯔꯁꯅ ꯅꯣꯡꯃꯩꯅ ꯀꯥꯞꯄꯗ ꯃꯈꯣꯡꯅ ꯄꯥꯟꯗꯨꯅ ꯁꯣꯛꯄꯗꯒꯤ ꯂꯥꯌꯦꯡꯅꯕ ꯒꯨꯋꯥꯍꯥꯇꯤꯗ ꯆꯦꯟꯈꯤꯕꯅꯤ꯫ ꯃꯐꯝ ꯑꯗꯨꯗ ꯑꯇꯣꯞꯄ ꯀꯦꯁ ꯑꯃꯒ ꯃꯔꯤ ꯂꯩꯅꯅ ꯗꯤꯁꯄꯨꯔ ꯄꯨꯂꯤꯁꯅ ꯂꯨꯟꯃꯩꯁꯩꯕꯨ ꯐꯥꯈꯤꯕꯅꯤ꯫ ꯃꯤꯕꯨ ꯊꯛ ꯊꯛ ꯅꯤꯛꯅ ꯀꯤꯍꯟꯕꯒꯤ ꯊꯕꯛꯁꯤꯡ ꯆꯠꯊꯅꯕ UKNA, KNA ꯑꯃꯁꯨꯡ KNFꯅꯆꯤꯡꯕ ꯒ꯭ꯔꯨꯞꯁꯤꯡꯒꯤ ꯃꯤꯑꯣꯏꯁꯤꯡꯅ ꯂꯧꯇꯨꯅꯗꯨꯅ ꯂꯨꯟꯃꯤꯟꯁꯩꯅ ꯌꯥꯎꯅ ꯃꯤ ꯈꯔ ꯆꯨꯔꯆꯥꯟꯄꯨꯔ ꯗꯤꯁꯇ꯭ꯔꯤꯛꯀꯤ ꯆꯤꯡꯊꯛꯇꯒꯤ ꯐꯤꯕꯝ ꯌꯦꯡꯂꯒ ꯆꯤꯡꯊꯛꯇ ꯀꯨꯝꯊꯔꯛꯈꯤꯕꯅꯤ꯫ ꯑꯀꯤꯕ ꯐꯪꯂꯕ ꯊꯕꯛꯁꯤꯡ ꯑꯗꯨ ꯆꯠꯊꯅꯕ ꯃꯤ ꯇꯔꯨꯛꯅ ꯋꯥꯇꯔ ꯁꯄ꯭ꯂꯥꯏ ꯁ꯭ꯀꯤꯝ ꯂꯩꯔꯤꯕ ꯃꯐꯝꯗ ꯀꯨꯝꯊꯔꯛꯂꯒ ꯑꯇꯩ ꯈꯔꯅ ꯈꯨꯖꯥꯏꯔꯣꯛ ꯇꯨꯔꯦꯜ ꯃꯄꯥꯟꯗ ꯃꯊꯧ ꯇꯥꯔꯕꯗꯤ ꯆꯪꯁꯤꯟꯅꯅꯕ ꯐꯤꯕꯝ ꯌꯦꯡꯗꯨꯅ ꯂꯩꯈꯤ ꯍꯥꯏꯕ ꯂꯨꯟꯃꯩ ꯁꯤꯕꯨ ꯋꯥꯍꯪ ꯄꯥꯎꯍꯪ ꯇꯧꯕꯗ ꯈꯪꯕ ꯉꯝꯂꯦ ꯍꯥꯏꯔꯤ꯫ ꯅꯨꯃꯤꯠ ꯑꯗꯨꯗ ꯃꯈꯣꯏꯅ ꯑꯍꯥꯟꯕꯗ ꯅꯤꯡꯊꯧꯖꯝ ꯅꯕꯗꯤꯞꯄꯨ ꯐꯥꯔꯒ ꯃꯈꯣꯡ ꯃꯈꯨꯠ ꯑꯃꯁꯨꯡ ꯃꯆꯤꯟ ꯄꯨꯟꯁꯤꯟꯗꯨꯅ ꯎꯞꯍꯟꯗꯨꯅ ꯊꯝꯂꯕ ꯃꯇꯨꯡꯗ ꯊꯥꯡꯅ ꯊꯤꯟꯗꯨꯅ ꯍꯥꯠꯈꯤꯕꯅꯤ ꯍꯥꯏꯕꯁꯨ NIAꯅ ꯈꯪꯕ ꯉꯝꯈꯤꯕꯒ ꯂꯣꯏꯅꯅ ꯃꯍꯥꯛꯄꯨ ꯍꯥꯠꯄꯒꯤ ꯃꯑꯣꯡ ꯑꯗꯨ ꯃꯣꯕꯥꯏꯜ ꯐꯣꯟꯗ ꯚꯤꯗꯤꯑꯣ ꯔꯦꯀꯣꯔꯗꯤꯡ ꯂꯧꯈꯤ ꯍꯥꯏꯔꯤ꯫ ꯑꯀꯤꯕ ꯐꯪꯂꯕ ꯊꯕꯛꯇꯨ ꯆꯠꯊꯕꯗ ꯂꯨꯟꯃꯤꯟꯁꯩ ꯃꯁꯥ ꯌꯥꯎꯕꯒ ꯂꯣꯏꯅꯅ ꯃꯈꯥ ꯇꯥꯔꯛꯄꯗ ꯑꯇꯣꯞꯄ ꯃꯤꯑꯣꯏ ꯑꯍꯨꯝ ꯑꯗꯨꯅ ꯅꯣꯡꯃꯩꯅ ꯀꯥꯞꯁꯤꯟꯗꯨꯅ ꯍꯥꯠꯈꯤꯕꯅꯤ ꯍꯥꯏꯅꯁꯨ NIAꯗ ꯐꯣꯡꯗꯣꯛꯈꯤ ꯍꯥꯏꯔꯤ꯫ ꯂꯣꯏꯁꯤꯜꯂꯛꯄ ꯑꯣꯏꯅ ꯇꯦꯟꯇꯛꯄ ꯄꯥꯎ ꯑꯃꯅ CBIꯒꯤ ꯐꯥꯏꯅꯦꯜ ꯔꯤꯄꯣꯔꯠ ꯑꯌꯥꯕ ꯄꯤꯈ꯭ꯔꯦ꯫ ꯏꯪ 2019ꯒꯤ ꯖꯨꯂꯥꯏ 18ꯅ ꯁ꯭ꯇꯦꯟꯗꯔꯗ ꯔꯣꯕꯥꯔꯠ ꯍꯥꯌꯔ ꯁꯦꯀꯦꯟꯗꯔꯤ ꯁ꯭ꯀꯨꯜꯗ ꯇꯝꯂꯤꯕꯤ ꯅꯤꯡꯊꯧꯖꯝ ꯕꯦꯕꯤꯁꯅꯥ, ꯆꯍꯤ 12, ꯃꯤꯁꯤꯒ ꯃꯔꯤ ꯂꯩꯅꯅ CBIꯅ ꯀꯣꯔꯠꯇ ꯄꯨꯈꯠꯂꯛꯈꯤꯕ ꯐꯥꯏꯅꯦꯜ ꯔꯤꯄꯣꯔꯠ ꯑꯗꯨ ꯉꯁꯤ CJM Imphal ꯋꯦꯁꯀꯤ ꯀꯣꯔꯠꯅ ꯑꯌꯥꯕ ꯄꯤꯕꯒ ꯂꯣꯏꯅꯅ ꯂꯩꯔꯤꯕ ꯀ꯭ꯔꯤꯃꯤꯅꯦꯜ ꯀꯦꯁꯁꯤꯡ ꯑꯗꯨ ꯗꯤꯁꯄꯣꯖ ꯇꯧꯈ꯭ꯔꯦ꯫ ꯉꯁꯤ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯋꯦꯁꯇ ꯏꯟꯚꯦꯁꯇꯤꯒꯦꯇꯤꯡ ꯑꯦꯖꯦꯟꯁꯤ ꯑꯣꯏꯔꯤꯕ CBI SCB ꯀꯣꯜꯀꯇꯥꯅ ꯄꯤꯈꯠꯂꯛꯈꯤꯕ ꯐꯥꯏꯅꯦꯜ ꯔꯤꯄꯣꯔꯠ ꯑꯗꯨꯅ ꯍꯥꯏ, ꯀꯦꯁ ꯑꯁꯤꯗ ꯑꯦꯀ꯭ꯌꯨꯁ ꯑꯣꯏꯔꯤꯕ ꯅꯣꯡꯃꯥꯏꯊꯦꯝ ꯁꯥꯟꯇꯤ, ꯆꯍꯤ 26, ꯒꯦꯁꯀꯨꯜ ꯃꯣꯏꯔꯥꯡꯊꯦꯝ, ꯁꯧꯒꯥꯏꯖꯝ ꯂꯩꯔꯛ, ꯀꯃꯩ ꯏꯂꯤꯟ, ꯆꯍꯤ 54, ꯂꯪꯊꯕꯥꯜ ꯆꯤꯡꯊꯛ, ꯐꯩꯔꯣꯏꯖꯝ ꯔꯣꯕꯤꯟꯁꯟ ꯑꯦꯂꯥꯏꯁ ꯕꯣꯏꯆꯥ, ꯆꯍꯤ 34, ꯀꯥꯟꯆꯤꯄꯨꯔ, ꯐꯩꯔꯣꯏꯖꯝ ꯑꯣꯡꯕꯤ ꯂꯣꯡꯖꯝ ꯅꯤꯉꯣꯜ ꯂꯟꯗꯣꯅꯤ, ꯆꯍꯤ 65, ꯀꯥꯟꯆꯤꯄꯨꯔ, ꯐꯩꯔꯣꯏꯖꯝ ꯅꯤꯉꯣꯜ ꯀꯔꯝ ꯑꯣꯡꯕꯤ ꯔꯣꯃꯤꯇꯥ, ꯀ꯭ꯋꯥꯀꯩꯊꯦꯜ ꯊꯤꯌꯥꯝ ꯂꯩꯀꯥꯏꯅ ꯑꯦꯀ꯭ꯌꯨꯁ ꯑꯃꯗꯤ ꯅꯤꯡꯊꯧꯖꯝ ꯇꯣꯝꯆꯧ, ꯆꯍꯤ 64, ꯊꯥꯡꯃꯩꯕꯟ ꯃꯩꯁꯅꯥꯝ ꯂꯩꯀꯥꯏꯅ ꯄꯤꯇꯤꯁꯅꯔ ꯑꯣꯏꯗꯨꯅ ꯆꯠꯊꯈꯤꯕ ꯀꯦꯁ ꯑꯗꯨꯒ ꯃꯔꯤ ꯂꯩꯅꯅ CBIꯅ ꯏꯪ 2021ꯒꯤ ꯅꯕꯦꯝꯕꯔ 16ꯇ ꯄꯤꯈꯠꯈꯤꯕ ꯑꯍꯥꯟꯕ ꯐꯥꯏꯅꯦꯜ ꯔꯤꯄꯣꯔꯠ ꯑꯗꯨꯕꯨ ꯂꯩꯈꯤꯗ꯭ꯔꯕꯤ ꯅꯨꯄꯤ ꯃꯆꯥ ꯑꯗꯨꯒꯤ ꯑꯄꯣꯛꯄ ꯅꯤꯡꯊꯧꯖꯝ ꯇꯣꯝꯆꯧꯅ ꯑꯣꯕꯖꯦꯛꯁꯟ ꯇꯧꯕꯗꯒꯤ ꯀꯣꯔꯠꯇ ꯐꯥꯏꯅꯦꯜ ꯔꯤꯄꯣꯔꯠ ꯑꯗꯨꯕꯨ ꯔꯤꯖꯦꯛ ꯇꯧꯕꯒ ꯂꯣꯏꯅꯅ ꯑꯃꯨꯛ ꯍꯟꯅ ꯇꯣꯉꯥꯟ ꯇꯣꯉꯥꯟꯕ ꯄꯣꯁꯁꯤꯡꯗ ꯏꯟꯚꯦꯁꯇꯤꯒꯦꯁꯟ ꯆꯠꯊꯅꯕ ꯄꯥꯎꯇꯥꯛ ꯄꯤꯈꯤꯕꯅꯤ ꯍꯥꯏꯔꯤ꯫ ꯀꯣꯔꯠꯅ ꯀꯦꯁ ꯑꯁꯤꯒ ꯃꯔꯤ ꯂꯩꯅꯕ ꯈꯨꯗꯝ ꯆꯥꯡꯗꯝ ꯑꯃꯗꯤ ꯃꯦꯇꯔꯤꯌꯦꯜꯁꯤꯡ ꯌꯦꯡꯂꯕ ꯃꯇꯨꯡ ꯑꯃꯁꯨꯡ ꯏꯟꯚꯦꯁꯇꯤꯒꯦꯇꯤꯡ ꯑꯦꯖꯦꯟꯁꯤꯁꯤꯡꯒꯤ ꯔꯤꯄꯣꯔꯠ ꯑꯗꯨ ꯀꯨꯞꯅ ꯌꯦꯡꯂꯕ ꯈꯟꯅꯔꯕ ꯃꯇꯨꯡ ꯀꯦꯁ ꯑꯁꯤꯒ ꯃꯔꯤ ꯂꯩꯅꯅ ꯏꯟꯐꯣꯔꯁꯃꯦꯟꯠꯅ ꯊꯥꯔꯛꯈꯤꯕ ꯄ꯭ꯔꯣꯇꯦꯁ ꯄꯤꯇꯤꯁꯟ ꯑꯗꯨ ꯔꯤꯖꯦꯛ ꯇꯧꯕꯒ ꯂꯣꯏꯅꯅ CBIꯅ ꯄꯤꯈꯠꯂꯛꯈꯤꯕ ꯐꯥꯏꯅꯦꯜ ꯀ꯭ꯂꯣꯖꯔ ꯔꯤꯄꯣꯔꯠ ꯑꯗꯨ ꯑꯌꯥꯕ ꯄꯤꯈꯤ꯫ ꯃꯁꯤꯒ ꯂꯣꯏꯅꯅ ꯀ꯭ꯔꯤꯃꯤꯅꯦꯜ ꯀꯦꯁ ꯑꯅꯤꯃꯛ ꯗꯤꯁꯄꯣꯖ ꯇꯧꯔꯦ ꯍꯥꯏꯅ ꯔꯥꯏ ꯇꯥꯈꯤ ꯍꯥꯏꯔꯤ꯫